ꯀꯝꯕ? ꯁꯤꯃ ꯍꯥꯞꯄꯦ꯫ ꯍꯣꯔꯦꯟ ꯆꯥꯛ ꯆꯥꯅꯕ꯫ ꯁꯤꯃ ꯁꯨꯝ ꯍꯥꯞꯆꯜꯂꯦ꯫ ꯄꯣꯠ ꯆꯩꯁꯨ ꯍꯥꯞꯄꯦ꯫ ꯑꯗꯨꯗꯤ ꯑꯗꯨꯝ ꯁ꯭ꯋꯥꯏꯃꯨꯛꯇꯪ ꯑꯗꯨꯝ ꯄꯤꯛꯄꯗꯨꯅꯤ꯫ ꯂꯩꯁꯜꯂꯨꯔꯅꯨ ꯌꯥꯔꯦ꯫ ꯃꯣꯏꯅ ꯍꯦꯡꯒꯔꯁꯦ ꯀꯌꯥ ꯄꯤꯕꯤꯒꯦ? ꯁꯤ ꯁꯨꯃꯥꯏꯅ ꯇꯧꯕꯁꯤ ꯅꯠꯇꯕ꯭ꯔꯥ ꯅꯪ ꯍꯥꯏꯁꯦ? ꯃꯥꯅꯦ, ꯃꯥꯅꯦ꯫ ꯑꯗꯨ ꯂꯩꯔꯅꯨ, ꯀꯩꯅꯣ ꯇꯧꯅꯤ꯫ ꯕꯣꯇꯜ꯫ ꯑꯣ, ꯕꯣꯇꯜ ꯑꯣꯏꯅ? ꯌꯥꯔꯦ ꯑꯗꯨ꯫ ꯆꯟꯅꯤ, ꯆꯟꯅꯤ꯫ ꯅꯪ ꯁꯤ ꯂꯩ, ꯁꯤ ꯂꯩ꯫ ꯍꯥ? ꯂꯩ꯫ ꯄꯔꯄꯜꯒ ꯁꯤꯅ ꯕꯦꯔ ꯕꯣꯗꯤꯅꯦ꯫ ꯑꯅꯤꯃꯛꯁꯦ ꯑꯟꯕꯣꯛꯁ ꯇꯧꯊꯣꯛꯑꯁꯤ, ꯌꯦꯡꯉꯁꯤ ꯄ꯭ꯔꯗꯛꯁꯤꯡꯁꯦ꯫ ꯁꯤ ꯍꯥꯟꯅ ꯍꯥꯡꯉꯁꯤ꯫ ꯑꯥꯏꯁꯦꯗꯣ ꯄꯦꯂꯦꯠꯅꯦ꯫ ꯁ꯭ꯋꯤꯁ ꯕ꯭ꯌꯨꯇꯤꯒꯤ꯫ ꯋꯥꯎ꯫ ꯁꯤꯁꯦ ꯌꯥꯝꯅ ꯄꯤꯒꯃꯦꯟꯇꯦꯗ ꯑꯣꯏꯕ꯭ꯔꯥ ꯍꯥꯏꯅ ꯈꯜꯂꯒꯅꯤꯀꯣ ꯑꯩꯅ ꯂꯩꯔꯤꯁꯦ꯫ ꯃꯥ, ꯑꯣꯏꯌꯦ꯫ ꯑꯣꯏꯌꯦ ꯌꯥꯝꯅ꯫ ꯋꯥ꯫ ꯋꯥ꯫ ꯐꯖꯩ꯫ ꯁꯤꯃꯁꯨ ꯁ꯭ꯋꯤꯁ ꯕ꯭ꯌꯨꯇꯤꯒꯤ Prime and Set, Primer and Mattifying Setting Powder꯫ ꯁꯤ ꯈꯤꯇꯪ ꯄꯥꯎꯗꯔꯁꯦ ꯆꯥꯏꯔꯒ ꯂꯥꯛꯑꯦ꯫ ꯇꯣ꯫ ꯑꯗꯣ ꯌꯥꯝꯅ ꯐꯥꯏꯟ ꯑꯣꯏꯕ ꯀꯩꯅꯣꯝ ꯑꯃ ꯐꯥꯎꯔꯤꯌꯦ ꯃꯈꯨꯠꯇ꯫ ꯌꯥꯝ ꯅꯥꯜꯂꯦ꯫ ꯌꯥꯝꯅ ꯂꯁꯇꯔ ꯑꯣꯏꯕ ꯑꯃ ꯂꯩꯕꯗꯣ ꯃꯊꯛꯇ, ꯑꯗꯨꯃꯥꯏꯅ ꯐꯥꯎꯋꯦ ꯃꯈꯨꯠꯇ꯫ ꯁꯤꯒꯤ ꯁꯦꯠꯇꯤꯡ ꯄꯥꯎꯗꯔꯁꯤꯃ ꯂꯩꯔꯦ꯫ ꯁꯤꯁꯤꯅ ꯕ꯭ꯂꯁꯅꯦ, ꯁ꯭ꯋꯤꯁ ꯕ꯭ꯌꯨꯇꯤꯒꯤ ꯄ꯭ꯔꯣꯐꯦꯁꯅꯦꯜ ꯕ꯭ꯂꯁꯔ꯫ ꯑꯩꯒꯤ ꯁꯦꯠꯁꯤꯅ 04 ꯖꯁ ꯔꯣꯁ꯫ ꯐꯖꯩ꯫ ꯑꯗꯣ ꯁꯤ ꯑꯍꯨꯝꯁꯦ ꯂꯩꯕꯗ ꯀꯩꯅꯣꯝꯗꯤ ꯍꯥꯄꯛꯑꯝꯒꯅꯤꯌꯦ꯫ ꯐ꯭ꯔꯤ ꯄ꯭ꯔꯣꯗꯛ ꯑꯃꯗꯤ ꯍꯥꯄꯛꯑꯝꯒꯅꯤ, ꯑꯗꯨꯝ ꯑꯣꯐꯔ ꯑꯃ ꯂꯩꯈꯤꯒꯨꯝ ꯇꯧꯕꯅꯦ꯫ ꯁꯤꯔꯣ? ꯁꯤ ꯑꯣꯏꯔꯝꯒꯅꯤ꯫ ꯁꯤ ꯑꯩꯅ ꯂꯩꯕ ꯅꯠꯇꯦ, ꯃꯦꯇꯥꯂꯤꯛ ꯃꯦꯠ ꯑꯩ꯫ ꯑꯗꯨꯁꯨ ꯌꯦꯡꯉꯁꯤ꯫ ꯐꯗꯤ ꯐꯖꯩꯅꯤ꯫ ꯆꯤꯟꯗꯒꯗꯤ ꯈꯪꯗꯦ, ꯃꯈꯨꯠꯇꯗꯤ ꯌꯥꯝ ꯐꯖꯔꯤ꯫ ꯑꯗꯒꯤ ꯁꯤꯁꯤꯅ ꯗꯔꯃꯥꯀꯣꯁꯦ, ꯁꯤ ꯄ꯭ꯔꯣꯗꯛꯁꯦ ꯑꯃꯅꯦ ꯑꯩꯅ ꯂꯩꯔꯤꯁꯦ꯫ ꯑꯗꯨꯗꯨꯒ ꯁꯤꯒꯤ ꯐꯦꯁ ꯋꯥꯁꯁꯤꯅ ꯐ꯭ꯔꯤꯗ ꯍꯥꯄꯛꯄꯅꯦꯕꯀꯣ꯫ ꯑꯩꯅ ꯃꯥꯒꯤ ꯋꯦꯕꯁꯥꯏꯠꯇꯒꯤ ꯂꯩꯒꯦ ꯇꯧꯕ꯫ ꯑꯗꯨ ꯃꯥꯒꯤ ꯋꯦꯕꯁꯥꯏꯠꯇ ꯄꯤꯔꯤꯕ ꯑꯣꯐꯔꯗꯨꯒ ꯃꯥꯅ ꯁꯤꯁꯤꯗ ꯐ꯭ꯔꯤ ꯄ꯭ꯔꯣꯗꯛ ꯑꯃ ꯁꯤ ꯄꯤꯔꯛꯄꯁꯤꯒꯅꯦ, ꯁꯤꯁꯤꯅ ꯍꯦꯟꯅ ꯀꯩꯅꯣ ꯑꯣꯏꯔꯕ ꯍꯥꯏꯇꯥꯔꯦ꯫ ꯑꯩꯉꯣꯟꯗ ꯁꯤꯒꯤ ꯗꯤꯜꯁꯤꯅ ꯍꯦꯟꯅ ꯃꯑꯣꯡ ꯇꯥꯔꯕ, ꯑꯗꯨꯒꯤ ꯁꯤ ꯁꯤꯖꯤꯟꯅꯅꯤꯡꯕ꯫ ꯑꯗꯨꯒꯤ ꯁꯤ ꯂꯩꯔꯤꯅꯤ꯫ ꯁꯤꯁꯤꯅ ꯔꯦꯇꯤꯅꯣꯜ ꯐꯦꯁ ꯁꯤꯔꯝ꯫ ꯑꯩ ꯑꯣꯟꯅ ꯇꯩꯅꯅ ꯂꯩꯔꯦ꯫ ꯑꯩ ꯍꯥꯟꯅ ꯀꯩꯅꯣ ꯂꯩꯈꯤꯕꯅꯦ, ꯚꯤꯇꯥꯃꯤꯟ ꯁꯤꯗꯣ, 20%ꯗꯣ, ꯑꯗꯨꯗꯣ ꯂꯩꯕꯅꯦ꯫ ꯁꯤꯁꯤꯒ ꯀꯥꯔꯠꯇ ꯑꯅꯤꯃꯛ ꯍꯥꯞꯄꯅꯦꯕ꯫ ꯑꯩꯅ ꯑꯃ ꯂꯧꯊꯣꯛꯄꯗꯨꯗꯅꯦ, ꯚꯤꯇꯥꯃꯤꯟ ꯁꯤ ꯑꯣꯏꯅ ꯂꯧꯊꯣꯛꯈ꯭ꯔꯦ, ꯔꯦꯇꯤꯅꯣꯜꯁꯦ ꯂꯧꯊꯣꯛꯀꯗꯧꯕꯗꯨꯗ꯫ ꯑꯗꯨꯕꯨ ꯀꯩꯝ ꯀꯥꯏꯗꯦ, ꯚꯤꯇꯥꯃꯤꯟ ꯁꯤꯗꯤ ꯑꯩ ꯍꯥꯟꯅ ꯇꯩꯕꯩꯁꯨ ꯂꯩꯌꯦꯕꯀꯣ, ꯅꯨꯡꯉꯥꯏ ꯌꯥꯝꯅ꯫ ꯑꯗꯨꯒꯤ ꯑꯃꯨꯛ ꯔꯤꯄꯔꯆꯦꯁ ꯇꯧꯒꯦꯅ ꯍꯥꯞꯄ꯫ ꯑꯗ ꯑꯩꯅ ꯁꯤꯁꯤꯃꯒ ꯔꯦꯇꯤꯅꯣꯜꯁꯨ ꯇ꯭ꯔꯥꯏ ꯇꯧꯒꯦꯅ ꯍꯥꯞꯄ꯫ ꯑꯗꯣ ꯑꯩꯅ ꯔꯦꯇꯤꯅꯣꯜꯗꯣ ꯂꯧꯊꯣꯛꯈ꯭ꯔꯦꯅ ꯈꯜꯂꯒꯅꯦꯕꯀꯣ, ꯑꯗꯣ ꯔꯦꯇꯤꯅꯣꯜ ꯑꯣꯏꯅ ꯂꯥꯛꯑꯦ ꯁꯤꯁꯤꯗ꯫ ꯑꯩꯅ ꯁꯦꯔꯥꯟ ꯇꯨꯔꯥꯟ ꯚꯤꯇꯥꯃꯤꯟ ꯁꯤꯗꯣ ꯑꯣꯏꯅ ꯀꯥꯔꯠꯇ ꯂꯧꯊꯣꯛꯑꯝꯃꯅꯤꯕꯀꯣ꯫ ꯑꯗꯨ ꯀꯩꯝ ꯀꯥꯏꯗꯦ, ꯁꯤꯁꯦ ꯑꯩꯅ ꯍꯧꯖꯤꯛ ꯇ꯭ꯔꯥꯏ ꯇꯧꯕ ꯌꯥꯔꯦ꯫ ꯁꯤꯔꯝꯅꯦ꯫ ꯔꯦꯇꯤꯅꯣꯜ ꯈꯛꯇꯪꯒꯤꯗꯤ ꯑꯩꯁꯦ ꯁꯤꯖꯤꯟꯅꯗꯦꯕ, ꯍꯥꯟꯅ ꯑꯝꯇ ꯇꯩꯗ꯭ꯔꯤꯕꯀꯣ꯫ ꯑꯗꯨꯒꯤ ꯑꯩꯅ ꯇ꯭ꯔꯥꯏ ꯇꯧꯒꯦ ꯍꯥꯏꯅ ꯂꯩꯕꯅꯤ꯫ 0.3% ꯔꯦꯇꯤꯅꯣꯜ ꯐꯦꯁ ꯁꯤꯔꯝ, ꯁ꯭ꯄꯣꯠꯂꯦꯁ ꯑꯣꯏꯅꯕꯅꯤ꯫ ꯑꯣꯏꯕ꯭ꯔꯥ ꯌꯦꯡꯉꯁꯤꯁꯦ꯫ ꯁꯤꯗꯤ ꯑꯗꯨꯝ ꯅꯥꯏꯠ ꯇꯥꯏꯝ ꯁ꯭ꯀꯤꯟ ꯀꯦꯌꯔꯗ ꯍꯥꯞꯀꯗꯕ ꯔꯦꯇꯤꯅꯣꯜꯁꯦ꯫ ꯑꯗꯨꯒ ꯃꯣꯔꯅꯤꯡ ꯃꯇꯝꯗ ꯇꯩꯗ꯭ꯔꯒꯁꯨꯀꯣ, ꯅꯨꯃꯤꯗꯥꯡ ꯔꯦꯇꯤꯅꯣꯜ ꯁꯤꯖꯤꯟꯅꯔꯒꯗꯤ ꯃꯣꯔꯅꯤꯡꯒꯤ ꯁ꯭ꯀꯤꯟ ꯀꯦꯌꯔꯗ ꯑꯩꯈꯣꯏꯅ ꯂꯥꯁꯇ ꯁꯟꯁꯀ꯭ꯔꯤꯟ ꯑꯃꯗꯤ ꯀꯝꯄꯜꯁꯔꯤ ꯇꯧꯒꯗꯧꯕ, ꯍꯥꯏꯕꯗꯤ ꯁ꯭ꯀꯤꯟꯗꯣ ꯁꯦꯟꯁꯤꯇꯤꯞ ꯑꯣꯏꯕ ꯍꯦꯜꯂꯦꯕꯀꯣ, ꯐꯣꯇꯣ ꯁꯦꯟꯁꯤꯇꯤꯞ꯫ ꯑꯗꯨꯒꯤ꯫ ꯑꯗꯒꯤ ꯁꯤꯃꯅ ꯁꯦꯂꯤꯁꯥꯏꯂꯤꯛ ꯑꯦꯁꯤꯠ ꯖꯦꯜ ꯐꯦꯁ ꯋꯥꯁ 1%ꯅꯤ꯫ ꯁꯤꯁꯦ ꯗꯦ ꯑꯦꯟ ꯅꯥꯏꯠ ꯁꯤꯖꯤꯟꯅꯕ ꯌꯥꯔꯦ꯫ ꯑꯗꯣ ꯐꯦꯁ ꯋꯥꯁ ꯍꯟꯗꯛ ꯈꯔ ꯌꯥꯝꯃꯦ ꯇ꯭ꯔꯥꯏ ꯇꯧꯔꯤꯕ ꯃꯌꯥꯝꯁꯦ꯫ ꯁꯤꯈꯩꯁꯤꯅꯦ ꯍꯧꯖꯤꯛꯀꯤ ꯄꯔꯄꯜꯒꯤ ꯂꯩꯕ ꯃꯌꯥꯝꯗꯣ꯫ ꯁꯨꯝꯕ ꯀꯣꯁꯃꯦꯇꯤꯛꯁꯦ ꯑꯩꯁꯦ ꯂꯩꯗꯕ ꯀꯨꯏꯔꯦꯅ ꯀꯣꯁꯃꯦꯇꯤꯛꯁꯦ ꯈꯤꯇꯪ ꯍꯥꯞꯄꯅꯦ ꯕꯤꯠꯇ ꯁꯤꯖꯤꯟꯅꯒꯦꯅ꯫ ꯁꯤꯖꯤꯟꯅꯔꯁꯤ꯫ ꯈꯤꯇꯪ ꯑꯣꯟꯊꯣꯛꯈ꯭ꯔꯁꯤꯀꯣ꯫ ꯕꯦꯌꯔ ꯕꯣꯗꯤꯒꯤ ꯀꯩꯅꯣꯁꯦ ꯑꯃꯨꯛ ꯌꯦꯡꯉꯁꯤ꯫ ꯑꯩꯗꯤꯅꯦ ꯑꯟꯕꯣꯛꯁ ꯇꯧꯕꯁꯦ ꯌꯥꯝ ꯅꯨꯡꯉꯥꯏꯌꯦꯕ꯫ ꯕꯦꯌꯔ ꯕꯣꯗꯤ, ꯌꯦꯁ, ꯕꯝ ꯀ꯭ꯔꯤꯝ꯫ ꯕꯝ ꯀ꯭ꯔꯤꯝꯁꯦ ꯑꯩꯅ ꯀꯩꯅꯣꯁꯤꯒꯤ ꯑꯣꯏꯅ ꯑꯩꯈꯣꯏꯒꯤ ꯄ꯭ꯔꯣꯗꯛꯁꯦ ꯑꯩꯉꯣꯟꯗ ꯀꯩꯅꯣ ꯇꯧꯕꯤꯌꯣ ꯍꯥꯏꯅ, ꯇ꯭ꯔꯥꯏ ꯇꯧꯕꯤꯌꯣ ꯍꯥꯏꯅ ꯄꯤꯔꯛꯄꯅꯦꯕꯀꯣ꯫ ꯑꯗꯨꯒꯤ ꯔꯤꯚ꯭ꯌꯨ ꯑꯣꯏꯅꯅꯦ ꯑꯩ ꯍꯥꯄꯛꯀꯦ, ꯁꯤꯖꯤꯟꯅꯕꯁꯦ ꯍꯧꯔꯒꯀꯣ꯫ ꯑꯗꯨꯃꯥꯏꯅ ꯇꯧꯔꯁꯤ꯫ ꯈꯤꯇꯪ ꯂꯧꯊꯣꯛꯑꯁꯤ꯫ ꯋꯥ, ꯋꯥ, ꯕꯇꯔꯤ ꯕꯇꯔꯤ ꯑꯣꯏꯌꯦ꯫ ꯌꯥꯝꯅ ꯁꯣꯐꯠ, ꯕꯇꯔꯤ ꯑꯗꯨꯃꯥꯏꯅ ꯑꯣꯏꯌꯦ꯫ ꯌꯥꯝ ꯃꯣꯏꯆꯔꯥꯏꯁ ꯇꯧꯕ ꯑꯃ ꯂꯩꯕꯗꯣ, ꯑꯗꯨꯃꯥꯏꯅ ꯐꯤꯜ ꯇꯧꯋꯤ꯫ ꯁꯤꯖꯤꯟꯅꯔꯒꯦ ꯁꯤꯃꯁꯨ꯫ ꯕꯦꯌꯔ ꯕꯣꯗꯤꯒꯤ, ꯕꯦꯌꯔ ꯕꯣꯗꯤꯁꯦ ꯂꯣꯏꯅꯃꯛ ꯑꯦꯕꯥꯏꯂꯦꯕꯜ ꯑꯣꯏꯕꯅꯦ ꯅꯥꯏꯀꯥꯗ, ꯑꯦꯃꯥꯖꯣꯟꯗꯀꯣ꯫ ꯅꯠꯇꯦ, ꯍꯥꯏ꯫ ꯑꯩꯈꯣꯏꯁꯦ ꯍꯧꯖꯤꯛꯁꯦ ꯀꯩꯅꯣ ꯆꯠꯇꯣꯏꯅꯦ, ꯆꯥꯛ ꯆꯥꯕ ꯆꯠꯇꯣꯏꯅꯦ꯫ ꯆꯥꯛ ꯆꯥꯕ ꯍꯥꯏꯗꯤ ꯊꯕꯛ ꯈꯟꯕꯒꯤꯀꯣ, ꯑꯍꯦꯟꯆꯅꯥ ꯍꯣꯏꯗ꯫ ꯑꯗꯨꯒꯤ ꯅꯨꯃꯤꯗꯥꯡꯅꯦ ꯆꯠꯀꯗꯣꯏꯁꯦ ꯆꯥꯛꯁꯦ꯫ ꯑꯩꯁꯦ ꯉꯥꯏꯍꯥꯛꯇꯪ ꯑꯃꯨꯛ ꯍꯤꯞꯄꯨꯔꯕ꯫ ꯁꯤꯒꯤ ꯃꯃꯥꯡꯒꯤ ꯑꯍꯥꯟꯕꯒꯤ ꯍꯧꯖꯤꯛ ꯆꯠꯂꯒ ꯄꯣꯠ ꯆꯩ ꯀꯩꯀꯩ ꯂꯩꯕꯒꯤ ꯍꯥꯞꯄꯝꯕꯗꯣ, ꯑꯗꯨꯅ ꯀꯣꯅꯨꯡ ꯃꯃꯥꯡꯒꯤ, ꯑꯗꯨꯗꯒꯤ ꯒ꯭ꯔꯣꯁꯔꯤꯅꯦꯕꯀꯣ ꯂꯩꯔꯤꯗꯣ꯫ ꯑꯗꯨꯗꯨꯅ ꯃꯣꯏꯒꯤ ꯍꯣꯔꯦꯟ ꯆꯥꯒꯗꯧꯕꯗꯨꯒꯤ ꯗꯤꯁꯄꯣꯖꯤꯕꯜ ꯑꯣꯏꯕ ꯑꯗꯨꯒꯨꯝꯕ ꯄ꯭ꯂꯦꯠ ꯅꯨꯡ ꯑꯗꯨ ꯑꯗꯨ ꯀꯩ ꯀꯩꯅꯣ ꯃꯌꯥꯝ ꯌꯥꯎꯔꯦ꯫ ꯕꯨꯡꯉꯣꯒꯤ ꯕ꯭ꯔꯥꯎꯟ ꯔꯥꯏꯁ ꯌꯥꯎꯔꯦ, ꯑꯗꯒꯤ ꯑꯗꯨꯒꯨꯝꯕ ꯒ꯭ꯔꯣꯁꯔꯤꯒꯤ ꯑꯥꯏꯇꯦꯝ ꯍꯥꯏꯇꯥꯔꯦ, ꯑꯗꯨꯒꯨꯝꯕ ꯌꯥꯎꯔꯦ, ꯄꯦꯀꯦꯠ ꯐꯨꯗ ꯌꯥꯎꯔꯦ꯫ ꯑꯗꯨꯃꯥꯏꯅ ꯂꯩꯔꯛꯏꯅꯦ꯫ ꯑꯗꯨꯒ ꯑꯩꯁꯦ ꯌꯧꯔꯀꯥꯟꯁꯤꯗꯅꯦ, ꯉꯥꯏꯍꯥꯛꯇꯪ ꯑꯃꯨꯛ ꯍꯤꯞꯄꯒ ꯂꯩꯔꯝꯕꯗꯣ ꯀꯣꯛ ꯉꯥꯎꯔꯤ ꯉꯥꯎꯔꯤ ꯍꯥꯏꯐꯦꯠꯇꯤ ꯇꯧꯋꯦꯕꯀꯣ꯫ ꯑꯗꯨꯁꯨ ꯁꯨꯝ ꯐꯝꯃꯒ ꯉꯥꯛꯇꯪ ꯀꯩꯅꯣ ꯇꯧꯊꯣꯛꯍꯜꯂꯤꯅꯦ꯫ ꯑꯗꯣ ꯍꯧꯖꯤꯛꯁꯦ ꯄꯨꯡꯁꯦ 7:30 ꯇꯥꯔꯛꯀꯗꯣꯔꯦ꯫ ꯆꯠꯂꯅꯤ, ꯑꯩꯈꯣꯏ ꯄꯨꯂꯞ ꯆꯠꯂꯅꯤꯅ꯫ ꯑꯗꯨꯃꯥꯏꯅ ꯇꯧꯔꯦ꯫ ꯑꯩꯈꯣꯏ ꯃꯥ ꯍꯣꯏ ꯁꯤꯗꯩꯁꯤꯗ ꯗ꯭ꯔꯦꯁ ꯅꯨꯡ ꯂꯣꯏꯁꯤꯜꯂꯦ꯫ ꯑꯩꯗꯤ ꯁꯤ ꯁꯨꯝ ꯂꯤꯠꯂꯅꯤ, ꯑꯗꯨꯒ ꯇ꯭ꯔꯦꯛ ꯄꯦꯟꯒꯨꯝꯕ ꯑꯃ ꯅꯨꯡꯉꯥꯏꯕ ꯑꯃ ꯑꯗꯨꯝ ꯁꯦꯠꯆꯜꯂꯅꯤ꯫ ꯑꯗꯨꯒ ꯑꯩꯁꯦ ꯋꯥꯔꯤꯁꯦ, ꯑꯩꯁꯦ ꯑꯌꯨꯛꯇꯁꯨ ꯑꯃꯨꯛ ꯊꯕꯛ ꯑꯃꯨꯛ ꯃꯌꯥꯝ ꯑꯃ ꯇꯧꯔꯦ, ꯄꯨꯡ 11ꯒ ꯈꯔ ꯑꯗꯥꯏꯋꯥꯏꯒꯤꯗꯨꯗ꯫ ꯑꯗꯒꯤ ꯆꯥꯛ ꯈꯤꯇꯪ ꯑꯃꯨꯛ ꯆꯥꯔꯀꯥꯟꯗ ꯏꯕꯨꯡꯉꯣ ꯑꯩꯈꯣꯏꯕꯥꯅꯤ ꯄꯨꯡ 12ꯒ ꯈꯤꯇꯪ ꯍꯦꯟꯕꯗ ꯑꯃꯨꯛ ꯑꯦꯗꯚꯥꯟꯁꯇ ꯑꯃꯨꯛ ꯍꯣꯁꯄꯤꯇꯥꯜꯗ ꯑꯃꯨꯛ ꯆꯠꯂꯨꯔꯦ꯫ ꯑꯗꯨꯒꯤ ꯑꯃꯨꯛ ꯍꯜꯂꯛꯑꯀꯥꯟꯗ ꯏꯅꯥꯎꯅꯨꯄꯤꯒ ꯉꯥꯏꯍꯥꯛꯇꯪ ꯑꯃꯨꯛ ꯄꯣꯊꯥꯔꯦꯅ, ꯏꯅꯥꯎꯅꯨꯄꯤꯒ ꯉꯁꯥꯏ ꯄꯣꯠ ꯂꯩ ꯆꯠꯄꯗꯣ ꯑꯗꯨ ꯑꯃꯨꯛ ꯆꯠꯂꯨꯔꯦ꯫ ꯑꯗꯣ ꯚꯤꯗꯤꯑꯣꯗꯣ ꯌꯥꯝ ꯀꯟꯅ ꯅꯝꯗ꯭ꯔꯦꯕꯀꯣ, ꯑꯩ ꯋꯥꯔꯦ꯫ ꯑꯗꯨꯒ ꯉꯥꯏꯍꯥꯛ ꯑꯃꯨꯛ ꯆꯥ ꯊꯛꯄ ꯇꯣꯝꯕꯁꯦ ꯅꯣꯛꯄ, ꯑꯩ ꯋꯥꯔꯦ ꯍꯥꯏꯕꯅꯤ꯫ ꯑꯗꯨꯒꯅꯦ, ꯁꯤ ꯂꯥꯛꯑꯣ꯫ ꯑꯩꯒꯤ ꯁꯨꯃꯥꯏꯅ ꯑꯗꯨꯝ ꯂꯤꯠꯂꯅꯤ꯫ ꯅꯪꯁꯨ ꯂꯤꯠꯂꯗꯣꯏꯔꯣ ꯑꯗꯥꯏꯅ? ꯑꯗꯨꯅꯦ, ꯀꯝꯐꯣꯔꯇꯦꯕꯜ ꯑꯣꯏꯕꯁꯤꯅ ꯈ꯭ꯋꯥꯏ ꯐꯕꯅꯦ꯫ ꯑꯗꯨꯒꯅꯦ, ꯑꯗꯨꯗ ꯁꯤ ꯑꯃꯃꯝ ꯄꯨꯁꯦ, ꯏꯪꯈꯠꯂꯁꯨꯀꯣ꯫ ꯏꯪꯕ꯭ꯔꯣ? ꯃꯄꯥꯟꯗꯗꯤ ꯅꯨꯡꯁꯤꯠꯇꯣ꯫ ꯑꯩꯗꯤ ꯏꯪꯗꯤ ꯏꯃꯥ꯫ ꯑꯗꯣ ꯑꯩ ꯁꯨꯃꯥꯏꯅ ꯁꯣꯝꯒ ꯁꯣꯝꯒ ꯁꯨꯃꯥꯏꯅ ꯌꯦꯡꯊꯣꯛ ꯌꯦꯡꯁꯤꯟ ꯇꯧꯕꯗꯅꯦ, ꯀꯣꯛꯁꯦ ꯋꯪ ꯑꯅ ꯂꯥꯎꯕꯗꯣ ꯑꯗꯨ ꯇꯧꯋꯦ꯫ ꯁꯨꯃꯥꯏꯅ ꯕꯦꯂꯦꯟꯁ ꯆꯥꯗꯕ ꯑꯗꯨꯃꯥꯏꯅꯅꯦ꯫ ꯑꯗꯣ ꯁꯨꯃꯥꯏꯅ ꯑꯗꯨꯝ ꯁꯦꯠꯆꯤꯟꯕꯗꯨꯅ ꯅꯨꯡꯉꯥꯏꯕꯅꯦ, ꯐꯝꯗꯣꯛ ꯐꯝꯖꯤꯟ ꯇꯧꯕꯗꯣ꯫ ꯑꯩꯁꯨ ꯁꯦꯠꯂꯁꯦ, ꯖꯔꯁꯤ ꯑꯃꯃꯝ ꯍꯥꯞꯄꯁꯦ꯫ ꯍꯥꯞꯄꯣ, ꯑꯩꯗꯤ ꯏꯪꯗꯦ꯫ ꯏꯪꯉꯒ ꯆꯦꯇꯟ ꯍꯣꯏ ꯑꯃꯃꯝ ꯄꯨꯔꯛꯁꯦ꯫ ꯑꯕꯦꯝꯃꯅ ꯄꯨꯕ ꯌꯥꯔꯣꯏ ꯀꯥꯏ ꯍꯥꯏꯔꯛꯀꯅꯤ, ꯑꯩꯈꯣꯏ ꯃꯃꯥꯒꯤꯅꯤ ꯀꯥꯏ꯫ ꯄꯥꯔꯨꯅꯤ꯫ ꯑꯗꯨꯃꯥꯏꯅ ꯇꯧꯔꯦ꯫ ꯑꯗꯣ ꯑꯩꯈꯣꯏꯁꯦ ꯄꯨꯂꯞꯅꯦ ꯆꯠꯇꯣꯏꯁꯦ, ꯑꯩꯈꯣꯏ ꯃꯉꯥ ꯆꯠꯂꯅꯤ꯫ ꯑꯗꯨꯒ ꯗꯤꯟꯅꯔꯗꯣ ꯑꯗꯨꯃꯥꯏꯅ ꯆꯥꯔꯅꯤ꯫ ꯃꯤ ꯌꯥꯝ ꯌꯥꯝꯃꯦ ꯃꯣꯏꯔꯣꯝꯒꯤ ꯃꯤ ꯄꯨꯂꯞ꯫ ꯑꯗꯒꯤ ꯑꯩꯈꯣꯏ ꯃꯉꯥ, ꯃꯤ 40ꯃꯨꯛ ꯁꯨꯏꯅ ꯍꯥꯏꯕꯅꯦ꯫ ꯑꯗ ꯑꯩꯒꯥꯗ ꯑꯗꯨꯃꯥꯏꯅ ꯃꯣꯏ ꯁꯤꯡꯗꯣꯛꯑꯒ ꯑꯃ ꯇꯧꯕꯗꯣ, ꯑꯗꯨꯃꯥꯏꯅ ꯇꯧꯍꯟꯕꯅꯦ꯫ ꯑꯗꯨꯒ ꯑꯥꯗ ꯌꯧꯔꯀꯥꯟꯗ ꯑꯃꯨꯛ ꯎꯠꯂꯛꯀꯦ꯫ ꯉꯁꯥꯏ ꯉꯥꯡꯈꯤꯕꯗꯣ꯫ ꯑꯩ ꯆꯄꯜ, ꯁꯤ ꯆꯄꯜꯁꯦ ꯇꯣꯡꯉꯛꯀꯦ꯫ ꯅꯪꯁꯨ ꯇꯣꯡꯉꯗꯣꯏꯔꯥ? ꯇꯣꯡꯉꯣꯅꯦ꯫ ꯇꯣꯡꯉꯔꯣꯏ꯫ ꯒꯦꯠ ꯀꯅꯥ ꯂꯣꯟꯅꯤ? ꯑꯩ ꯆꯪꯍꯧꯔꯒꯦ꯫ ꯑꯩꯗꯤ ꯃꯌꯥꯏꯗ ꯂꯩꯔꯒꯦ꯫ ꯅꯕꯥꯅꯤ ꯃꯇꯥꯏ ꯃꯇꯥꯏ ꯂꯥꯛꯑꯅꯤ, ꯑꯩ ꯈꯪꯉꯦ꯫ ꯃꯥꯃꯣ ꯃꯃꯥꯡ ꯇꯣꯡꯉꯒ꯫ ꯌꯧꯗꯤ ꯌꯧꯔꯦ꯫ ꯇꯣꯝꯗꯣ ꯀꯣꯜ ꯇꯧꯔꯛꯑꯣꯅ ꯍꯥꯏꯕꯗꯣ ꯀꯣꯜ ꯑꯣꯏꯅ ꯇꯧꯔꯨꯔꯥ? ꯃꯥ ꯀꯨꯝꯃꯛꯀꯦ ꯍꯥꯏꯕꯅꯦ꯫ ꯑꯩꯈꯣꯏ ꯌꯧꯕꯤꯔꯦ꯫ ꯃꯣꯏ ꯃꯌꯥꯝ ꯂꯩꯔꯤꯁꯦ꯫ ꯕꯨꯡꯉꯣ ꯇꯨꯝꯃꯤ꯫ ꯌꯥꯝ ꯊꯤꯅ ꯇꯨꯝꯃꯤꯌꯦ꯫ ꯑꯩꯈꯣꯏ ꯆꯥꯛ ꯀꯥꯏꯁꯤ ꯆꯥꯁꯦ ꯅꯠꯇ꯭ꯔꯥ? ꯁꯤꯗ ꯆꯥꯕꯅꯗꯤ ꯐꯔꯦ꯫ ꯄꯤꯡ ꯑꯃ ꯂꯩꯒꯦ꯫ ꯁꯅꯥ ꯑꯣꯏꯔ ꯀꯅꯥꯅꯣ ꯑꯃ ꯀꯥꯈꯠꯂꯛꯑꯦ꯫ ꯌꯥꯝ ꯃꯣꯠꯈ꯭ꯔꯕꯅꯦ ꯃꯥꯗꯤ꯫ ꯃꯥ ꯁꯦꯟꯅꯁꯟꯒꯦ ꯁꯤꯗꯤ꯫ ꯑꯃꯨꯛ ꯀꯨꯝꯈꯤꯗꯣꯏ ꯃꯥꯜꯂꯦ꯫ ꯑꯩꯈꯣꯏ ꯃꯩꯁꯦ꯫ ꯆꯥꯛꯀ ꯄꯦꯄꯔ ꯄ꯭ꯂꯦꯠꯀ ꯄꯨꯔꯛꯑꯦ꯫ ꯁꯤꯗꯅꯅꯦ ꯉꯥ ꯊꯣꯡꯕ ꯂꯩꯔꯦ꯫ ꯁꯤꯅ ꯆꯤꯛꯀꯟꯂꯥ? ꯁꯤꯅ ꯏꯔꯣꯟꯕ, ꯁꯤꯅ ꯄꯣꯔꯛ, ꯁꯤꯅ ꯉꯥ ꯑꯇꯣꯏꯕ ꯊꯣꯡꯕ ꯃꯥꯜꯂꯦ꯫ ꯏꯅꯦ ꯆꯥꯛ ꯆꯥꯔꯝꯗ꯭ꯔꯤ, ꯏꯅꯦꯒ ꯑꯩꯈꯣꯏ ꯆꯥꯛ ꯆꯥꯔꯁꯦꯅ ꯑꯩꯈꯣꯏ ꯕꯥ, ꯑꯩꯈꯣꯏ ꯃꯉꯥ, ꯏꯅꯦ, ꯑꯩꯈꯣꯏ ꯏꯅꯥꯎꯄꯤ, ꯑꯩꯈꯣꯏꯒꯩ ꯌꯥꯝꯃꯦ, ꯑꯩꯈꯣꯏ ꯇꯔꯦꯠꯃꯨꯛ ꯉꯁꯤ ꯆꯥꯔꯅꯤ ꯃꯊꯛꯇ꯫ ꯁꯤꯅ ꯂꯥꯡꯉꯤ ꯃꯈꯥꯗ꯫ ꯌꯥꯝ ꯅꯨꯡꯉꯥꯏꯔꯤ꯫ ꯀꯅꯥꯅ ꯁꯛꯏꯅꯣ? ꯂꯥꯕ? ꯌꯥꯝ ꯍꯩ꯫ ꯑꯣ, ꯑꯦꯂꯦꯛꯁ, ꯑꯦꯂꯦꯛꯁ꯫ ꯁꯣꯝꯗ ꯂꯩꯔꯦ꯫